ꯍꯦꯂꯣ ꯐ꯭ꯔꯦꯟꯁ, ꯃꯌꯥꯝꯒꯤꯗꯃꯛꯇ ꯌꯥꯝꯅ ꯀꯥꯟꯅꯒꯗꯕ ꯀꯩꯒꯨꯝꯕ ꯈꯔ ꯑꯩ ꯃꯌꯥꯝꯗ ꯁꯤꯌꯔ ꯇꯧꯖꯒꯦ꯫ ꯁꯤꯅ ꯑꯩꯈꯣꯏꯒꯤ ꯀ꯭ꯔꯁꯀꯨꯝꯕꯗ ꯇ꯭ꯔꯥꯏ ꯇꯧꯕꯗ ꯌꯥꯝꯅ ꯀꯥꯟꯅꯒꯅꯤ꯫ ꯁꯤ ꯄ꯭ꯔꯦꯡ ꯑꯣꯏꯅ ꯇ꯭ꯔꯥꯏ ꯇꯧꯕꯤꯌꯣ ꯃꯌꯥꯝ꯫ ꯅꯣꯏ ꯀ꯭ꯔꯁꯇ, ꯅꯣꯏꯒꯤ ꯅꯨꯄꯥ ꯑꯣꯏꯒꯦꯔꯥ ꯅꯨꯄꯤ ꯑꯣꯏꯒꯦꯔꯥ, ꯅꯣꯏ ꯀ꯭ꯔꯁꯇꯣ ꯑꯗꯨꯗꯅꯦ ꯌꯥꯝ ꯂꯥꯏꯅ ꯁꯤꯒꯤ ꯃꯑꯣꯡꯁꯤ ꯇ꯭ꯔꯥꯏ ꯇꯧꯕꯤꯌꯨ ꯃꯌꯥꯝ, ꯌꯥꯝ ꯅꯨꯡꯉꯥꯏꯒꯅꯤ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯑꯦꯛꯖꯥꯝꯄꯜꯒꯤ ꯑꯣꯏꯅ ꯏꯟꯁꯇꯥꯒ꯭ꯔꯥꯝꯁꯦ ꯑꯣꯄꯟ ꯇꯧꯔꯒꯦ꯫ ꯁꯤꯗ ꯅꯣꯏꯒꯤ ꯀ꯭ꯔꯁꯀꯤ ꯃꯦꯁꯦꯖ ꯊꯥꯅꯐꯝꯗꯣ ꯅꯣꯏꯒꯤ ꯆꯦꯠꯇꯨꯗ, ꯐꯣꯔ ꯑꯦꯛꯖꯥꯝꯄꯜ, ꯁꯤ ꯅꯣꯏꯒꯤ ꯀ꯭ꯔꯁꯅꯦ ꯈꯜꯂꯁꯦꯕꯀꯣ ꯃꯌꯥꯝ꯫ ꯑꯗꯨꯗ ꯁꯤ ꯃꯥꯒꯤ ꯃꯦꯁꯦꯖꯁꯦ ꯇꯥꯏꯄꯤꯡ ꯇꯧꯕꯤꯔꯣ꯫ ꯁꯤꯗ ꯅꯣꯏꯅ ꯇꯧꯒꯗꯕꯁꯤ 3:30 ꯄ꯭ꯂꯁ ꯅ꯭ꯌꯨ ꯃꯦꯁꯦꯖꯦꯁ ꯑꯅ ꯁꯤꯗ ꯅꯣꯏꯅ ꯇꯥꯏꯞ ꯇꯧꯕꯤꯌꯣꯕ꯫ ꯑꯗꯨꯒ ꯁꯨꯃꯥꯏꯅ ꯃꯉꯣꯟꯗ ꯁꯦꯟ ꯇꯧꯈꯣꯕ꯫ ꯑꯗꯨ ꯁꯤꯒꯤ ꯃꯑꯣꯡꯁꯤ ꯌꯦꯡꯉꯣ, ꯃꯉꯣꯟꯗ ꯀꯔꯝꯕ ꯎꯒꯦ ꯍꯥꯏꯕꯗꯣ ꯑꯃꯨꯛ ꯑꯩ ꯎꯍꯟꯖꯒꯦ꯫ ꯁꯤꯗ ꯑꯩꯒꯤ ꯑꯦꯀꯥꯎꯟꯗꯨꯗ ꯆꯪꯉꯒ ꯃꯌꯥꯝ ꯁꯤꯗ ꯀꯃꯥꯏꯅ ꯂꯥꯛꯀꯦ ꯍꯥꯏꯕꯗꯣ ꯃꯌꯥꯝ ꯌꯦꯡꯉꯨ꯫ ꯁꯤꯗ 370 plus new message now ꯍꯥꯏꯅ ꯍꯧꯖꯤꯛ ꯂꯥꯛꯑꯦꯀꯣ꯫ ꯁꯤꯗ ꯃꯥꯅ ꯑꯉꯛꯄ ꯑꯃ ꯆꯟꯒꯅꯤ, ꯏꯃꯥ, ꯏꯃꯥ, ꯑꯗꯨꯛ ꯌꯥꯝꯕ ꯃꯦꯁꯦꯖ ꯑꯩꯉꯣꯟꯗ ꯂꯥꯛꯑꯕ꯭ꯔꯥꯅ ꯃꯌꯥꯝ꯫ ꯑꯗꯨ ꯃꯥꯅ ꯆꯪꯉ ꯌꯦꯡꯕ ꯀꯥꯟꯗꯗꯤ ꯁꯤꯗ ꯁꯨꯃꯥꯏꯅ ꯎꯗꯣꯏꯅꯦ ꯁꯨꯞꯅꯇꯪꯒꯤ꯫ ꯁꯤ ꯇ꯭ꯔꯥꯏ ꯇꯧꯕꯤꯌꯨ ꯃꯌꯥꯝ, ꯄ꯭ꯔꯦꯡ ꯑꯣꯏꯅ ꯃꯌꯥꯝ ꯌꯥꯝ ꯀꯥꯟꯅꯒꯅꯤ ꯅꯈꯣꯏ ꯀ꯭ꯔꯁꯁꯤꯡꯗ ꯃꯌꯥꯝ꯫ ꯁꯤ ꯑꯃ ꯂꯩꯔꯦꯀꯣ ꯑꯍꯥꯟꯕꯁꯦ꯫ ꯑꯗꯨꯒ ꯑꯅꯤꯁꯨꯕꯗꯣ ꯑꯃ ꯑꯩ ꯃꯌꯥꯝꯗ ꯁꯤꯌꯔ ꯇꯧꯖꯒꯦ, ꯍꯥꯏꯐꯦꯠꯇꯪ ꯉꯥꯏꯕꯤꯌꯨ꯫ ꯑꯗꯨꯒꯤꯗꯃꯛꯇ ꯍꯜꯂꯒ ꯅꯣꯏꯒꯤ ꯁꯨꯝ ꯀ꯭ꯔꯁꯁꯦ ꯆꯪꯕꯤꯔꯣꯕ꯫ ꯑꯗꯨꯒ ꯀꯩ ꯃꯦꯁꯦꯖ ꯇꯥꯏꯞ ꯇꯧꯒꯅꯤ ꯍꯥꯏ ꯃꯇꯝꯗ ꯁꯤꯗ ꯅꯈꯣꯏꯅ ꯇꯧꯒꯗꯕꯁꯤ ꯔꯤꯌꯦꯛꯇꯦꯠ ꯁꯨꯃꯥꯏꯅ ꯀꯩꯒꯨꯝꯕ ꯑꯩ ꯍꯥꯏꯐꯦꯠꯇꯪ ꯉꯥꯏꯈꯣꯀꯣ꯫ ꯁꯤꯗ ꯅꯣꯏ ꯁꯨꯝꯕ ꯁꯤꯗꯒꯤ ꯑꯩ ꯏꯃꯣꯖꯤ ꯑꯃ ꯍꯥꯞꯈꯤꯕꯀꯣ ꯃꯌꯥꯝ꯫ ꯁꯤꯗ ꯁꯤ ꯑꯗꯨꯝ ꯍꯥꯞꯆꯤꯜꯂꯒꯦ꯫ ꯁꯤ ꯍꯥꯞꯄꯒ ꯔꯤꯌꯦꯛꯇꯦꯠ your story ꯍꯥꯏꯅꯀꯣ ꯃꯌꯥꯝ꯫ ꯁꯤꯗ your story ꯍꯥꯏꯅ ꯊꯥꯕꯤꯔꯣ꯫ ꯁꯨꯃꯥꯏꯅ ꯊꯥꯔꯣ, ꯑꯗꯨꯒ ꯁꯤꯁꯨ ꯁꯦꯟ ꯇꯧꯕꯤꯔꯣꯕ꯫ ꯑꯗꯨꯅ ꯃꯉꯣꯟꯗ ꯀꯃꯦꯟ ꯆꯠꯀꯅꯤ ꯍꯥꯏꯕꯗꯤ ꯁꯤꯁꯨ ꯃꯥꯒꯤ ꯁ꯭ꯇꯣꯔꯤꯗ ꯀꯩꯒꯨꯝꯕ ꯔꯤꯌꯦꯛ ꯇꯧꯔꯛꯄ ꯃꯥꯟꯗꯣꯏꯅꯦꯕ꯫ ꯃꯥꯅ ꯃꯦꯁꯦꯖ ꯍꯜꯂꯛꯇꯕ ꯇꯥꯔꯒꯗꯤ, ꯃꯣꯏ ꯀ꯭ꯔꯁꯇꯨꯅ ꯃꯦꯁꯦꯖ ꯌꯦꯡꯗꯕ ꯇꯥꯔꯒꯗꯤ ꯁꯤꯗ ꯔꯤꯌꯦꯛꯇꯦꯠ your story ꯅꯥꯎ ꯍꯥꯏꯅ ꯁꯤ ꯑꯗꯨꯝ ꯃꯥ ꯑꯉꯛꯄ ꯑꯃ ꯆꯟꯒꯅꯤ, ꯑꯩꯒꯤ ꯁ꯭ꯇꯣꯔꯤꯗ ꯔꯤꯌꯦꯛ ꯇꯧꯔꯛꯑꯦꯅ꯫ ꯁꯤꯁꯨ ꯇ꯭ꯔꯥꯏ ꯇꯧꯕꯤꯌꯨ ꯃꯌꯥꯝ, ꯑꯃꯦꯖꯤꯡ, ꯌꯥꯝꯅ ꯅꯨꯡꯉꯥꯏꯒꯗꯕ ꯄ꯭ꯔꯦꯡ ꯇ꯭ꯔꯤꯛꯅꯤ ꯃꯌꯥꯝ꯫ ꯁꯤ ꯑꯃ ꯇ꯭ꯔꯥꯏ ꯇꯧꯕꯤꯌꯨ꯫ ꯁꯤ ꯑꯅꯤꯁꯤ ꯂꯩꯔꯦꯀꯣ ꯃꯌꯥꯝ, ꯃꯌꯥꯝꯁꯨ ꯑꯗꯨꯝ ꯎꯔꯝꯃꯅꯤ꯫ ꯑꯗꯣ ꯂꯥꯁ ꯑꯣꯏꯅ ꯑꯍꯨꯝꯁꯨꯕꯁꯤ ꯈꯪꯗ꯭ꯔꯤ ꯃꯃꯥꯡꯗ ꯁꯤꯅ ꯑꯃꯨꯛꯀ ꯍꯦꯟꯅ ꯅꯨꯡꯉꯥꯏꯒꯅꯤ꯫ ꯃꯃꯥꯡꯗ ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ꯫ ꯑꯗꯨ ꯉꯔꯥꯡ ꯑꯩꯅ ꯚꯤꯗꯤꯑꯣ ꯑꯃ ꯑꯩꯈꯣꯏꯒꯤ ꯁꯤꯗ ꯕꯦꯡꯒ꯭ꯂꯣꯔꯗ ꯂꯩꯕ ꯏꯆꯤꯟ ꯏꯅꯥꯎꯁꯤꯡ ꯑꯩꯈꯣꯏꯒꯤ ꯄꯦꯇ꯭ꯔꯤꯌꯣꯠꯁ ꯗꯦꯒꯤ ꯐꯪꯁꯟ ꯇꯧꯈꯤꯕꯗꯨꯒꯤ ꯚꯤꯗꯤꯑꯣ ꯂꯥꯏꯚ ꯊꯥꯖꯈꯤꯕꯅꯤ꯫ ꯃꯌꯥꯝꯁꯨ ꯌꯦꯡꯗ꯭ꯔꯤꯕ ꯑꯣꯏꯔꯒꯗꯤ ꯑꯗꯨꯁꯨ ꯌꯦꯡꯕꯤꯌꯨ꯫ ꯑꯗꯨꯒ ꯑꯩꯅ ꯑꯩꯈꯣꯏꯒꯤ ꯂꯥꯜꯕꯥꯒ ꯑꯩꯅ ꯁꯤꯗ ꯌꯥꯝꯅ ꯐꯖꯕ ꯃꯐꯝ ꯑꯃꯒꯤ ꯍꯥꯏꯗꯤ ꯑꯩꯈꯣꯏꯒꯤ ꯐ꯭ꯂꯥꯋꯔ ꯁꯣ ꯇꯧꯔꯤꯕ ꯑꯗꯨꯒꯤꯁꯨ ꯑꯩꯅ ꯚꯤꯗꯤꯑꯣ ꯃꯤꯅꯠ 6ꯀꯤ ꯑꯞꯂꯣꯗ ꯇꯧꯖꯈꯤꯕꯅꯤ꯫ ꯑꯗꯨꯁꯨ ꯌꯥꯔꯒꯗꯤ ꯌꯦꯡꯕꯤꯌꯨ ꯃꯌꯥꯝꯅ ꯂꯣꯏ ꯂꯣꯏꯐꯥꯎꯇ꯫ ꯌꯥꯝ ꯐꯖꯕ ꯑꯩꯈꯣꯏꯒꯤ ꯐꯨꯜꯒꯤ ꯂꯩꯒꯤ ꯚꯤꯗꯤꯑꯣꯅꯤ꯫ ꯑꯗꯨ ꯂꯥꯁꯀꯤ ꯑꯗꯨ ꯑꯃ ꯈꯪꯃꯤꯟꯅꯁꯦ꯫ ꯑꯗꯨꯒꯤꯗꯃꯛꯇ ꯏꯆꯤꯟ ꯏꯅꯥꯎ ꯄꯨꯝꯅꯃꯛ ꯍꯜꯂꯒ ꯁꯤ ꯅꯈꯣꯏ ꯀ꯭ꯔꯁꯀꯤ ꯆꯦꯠꯁꯦ ꯆꯪꯕꯤꯔꯣꯕ꯫ ꯑꯗꯨ ꯁꯤ ꯆꯪꯉ ꯃꯇꯨꯡꯗ ꯃꯌꯥꯝꯅ ꯀꯔꯤ ꯏꯒꯅꯤ ꯍꯥꯏꯕꯗꯣ ꯍꯥꯏꯐꯦꯠꯇꯪ ꯑꯩ ꯃꯌꯥꯝꯗ ꯁꯤꯌꯔ ꯇꯧꯖꯒꯦ꯫ ꯑꯗꯨ ꯂꯥꯁꯀꯤꯁꯤ ꯅꯣꯏꯅ ꯁꯨꯃꯥꯏꯅ ꯇꯥꯏꯄꯤꯡ ꯍꯥꯏꯅ ꯁꯨꯃꯥꯏꯅ ꯇꯧꯔꯒ ꯁꯨꯃꯥꯏꯅ ꯁ꯭ꯄꯦꯁ ꯄꯤꯔꯣ ꯑꯍꯨꯝꯗꯪ, ꯑꯗꯨꯒ ꯁꯤ ꯁꯦꯟ ꯇꯧꯈꯣꯕ꯫ ꯑꯗꯨ ꯃꯉꯣꯟꯗ ꯀꯃꯥꯏꯅ ꯎꯒꯅꯤ ꯍꯥꯏꯕꯗꯣ ꯑꯩ ꯍꯥꯏꯐꯦꯠꯇꯪ ꯌꯦꯡꯍꯟꯖꯒꯦ, ꯃꯌꯥꯝꯅ ꯌꯦꯡꯕꯤꯌꯣꯕ꯫ ꯁꯤꯗ ꯀꯃꯥꯏꯅ ꯎꯒꯅꯤ ꯍꯥꯏꯕꯗꯣ, ꯁꯤꯁꯨ ꯑꯉꯛꯄ ꯑꯃ ꯆꯜꯂꯣꯏꯗ꯭ꯔꯣ ꯃꯌꯥꯝ? ꯁꯤꯗ ꯇꯥꯏꯄꯤꯡ ꯍꯥꯏꯅ ꯊꯥꯗꯣꯛꯑ ꯂꯩꯔꯅꯤ ꯅꯥꯎ ꯍꯥꯏꯅ꯫ ꯁꯤꯁꯨ ꯑꯉꯛꯄ ꯑꯃ ꯅꯠꯇ꯭ꯔꯣ? ꯁꯤ ꯁꯨꯃꯥꯏꯅ ꯇ꯭ꯔꯥꯏ ꯇꯧꯕꯤꯌꯣ꯫ ꯑꯗꯨ ꯃꯥꯅ ꯈꯟꯒꯅꯤ, "ꯑꯁ, ꯑꯗꯨ ꯀꯨꯏꯕꯁꯤ ꯀꯔꯤ ꯇꯥꯏꯞ ꯇꯧꯔꯤꯃꯣ?" ꯀꯥꯏꯅ ꯅꯣꯏ ꯀ꯭ꯔꯁꯇꯨꯅ ꯈꯟꯗꯣꯏꯅꯦꯕ ꯃꯌꯥꯝ ꯀꯣ꯫ ꯑꯗꯨ ꯁꯤ ꯆꯪꯍꯟꯕꯒꯗꯤ ꯄ꯭ꯔꯦꯡ ꯑꯣꯏꯗꯣꯏꯅꯦꯕ ꯃꯉꯣꯟꯗ꯫ ꯁꯤ ꯇ꯭ꯔꯥꯏ ꯇꯧꯕꯤꯌꯨ ꯃꯌꯥꯝ, ꯌꯥꯝ ꯀꯥꯟꯅꯒꯗ꯭ꯔꯥ ꯈꯜꯂꯤ ꯁꯨꯝ ꯄ꯭ꯔꯦꯡ ꯇꯧꯅꯤꯡꯕ ꯏꯆꯤꯟ ꯏꯅꯥꯎꯁꯤꯡꯒꯤꯗꯃꯛꯇ꯫ ꯁꯤꯅꯤ ꯃꯌꯥꯝ ꯉꯁꯤꯒꯤ ꯚꯤꯗꯤꯑꯣꯁꯦ ꯑꯩꯅ ꯇꯦꯟꯇꯛꯅ ꯃꯌꯥꯝꯗ ꯁꯤꯌꯔ ꯇꯧꯖꯅꯤꯡꯕꯁꯤ꯫ ꯃꯇꯨꯡ ꯆꯍꯤ ꯃꯌꯥꯝꯒꯤꯗꯃꯛꯇ ꯁꯨꯝ ꯁꯨꯝ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯒꯦ꯫ ꯑꯗꯨꯗꯤ ꯃꯌꯥꯝ ꯉꯁꯤꯒꯤ ꯚꯤꯗꯤꯑꯣꯁꯦ ꯑꯩ ꯁꯤ ꯇꯦꯟꯇꯛꯅ ꯂꯣꯏꯁꯤꯟꯖꯔꯒꯦ꯫ ꯚꯤꯗꯤꯑꯣꯁꯤ ꯌꯦꯡꯗ꯭ꯔꯤꯕ ꯇꯥꯔꯒꯗꯤ ꯏꯆꯤꯟ ꯏꯅꯥꯎ ꯃꯌꯥꯝꯅ ꯚꯤꯗꯤꯑꯣꯗ ꯌꯦꯡꯕꯤꯌꯨ꯫ ꯑꯗꯨꯗꯤ ꯃꯌꯥꯝ ꯉꯁꯤꯒꯤ ꯚꯤꯗꯤꯑꯣꯁꯦ ꯂꯣꯏꯁꯤꯟꯖꯔꯒꯦ꯫ Good bye.